ꯕꯦꯅꯔ, ꯅꯅꯥꯎ ꯕꯦꯅꯔ꯫ ꯑꯩ ꯌꯥꯝ ꯇꯦꯟꯇꯛꯅ ꯍꯥꯏꯖꯒꯦ꯫ ꯑꯩꯈꯣꯏ ꯉꯁꯤ ꯑꯩꯈꯣꯏ ꯏꯐꯇꯥꯔ ꯍꯥꯏꯇꯥꯔꯦ, ꯑꯩꯈꯣꯏꯒꯤ ꯏꯁꯂꯥꯝ ꯙꯔꯃ ꯆꯠꯄ ꯏꯆꯤꯟ ꯏꯅꯥꯎꯁꯤꯡ, ꯑꯩꯈꯣꯏ ꯂꯣꯟ ꯃꯥꯟꯅꯖꯕ ꯑꯩꯈꯣꯏ ꯏꯃꯥ ꯑꯃꯠꯇꯒꯤ ꯃꯆꯥꯅꯦꯅ ꯈꯟꯖꯩ꯫ ꯑꯩꯈꯣꯏ ꯙꯔꯃ ꯇꯣꯉꯥꯟꯖꯔꯒꯁꯨ, ꯑꯩꯈꯣꯏ ꯃꯃꯥꯡꯒꯤ ꯆꯍꯤꯗꯁꯨ ꯑꯩꯈꯣꯏ ꯃꯣꯔꯥꯒꯥꯡꯗ ꯁꯨꯃꯥꯏꯅ ꯑꯩꯈꯣꯏ ꯃꯣꯔꯥꯒꯥꯡ ꯃꯁꯖꯤꯗꯇ ꯏꯐꯇꯥꯔ ꯄꯥꯔꯇꯤ ꯁꯤꯟꯖꯈꯤ꯫ ꯑꯗꯨꯒ ꯍꯟꯗꯛꯁꯤꯅ ꯑꯅꯤꯁꯨꯕ ꯑꯩꯈꯣꯏ ꯏꯐꯇꯥꯔ ꯄꯥꯔꯇꯤ ꯁꯤꯟꯖꯕꯅꯤ꯫ ꯑꯩꯈꯣꯏ ꯃꯩꯐꯥ ꯍꯥꯏꯁꯦ, Manipuri Youth Front of Assam ꯍꯥꯏꯁꯦ, ꯑꯩꯈꯣꯏ ꯃꯩꯇꯩ ꯄꯥꯉꯜ ꯑꯃꯁꯨꯡ ꯃꯩꯇꯩꯒꯤ ꯑꯅꯤꯃꯛꯀꯤ ꯅꯨꯡꯁꯤꯕ ꯃꯔꯤ ꯑꯁꯤ ꯄꯨꯈꯠꯂꯛꯅꯕ ꯍꯣꯠꯅꯕꯗ ꯑꯆꯧꯕ ꯊꯧꯗꯥꯡ ꯂꯧꯖꯔꯤ꯫ ꯑꯩꯈꯣꯏꯒꯤ ꯏꯃꯥ ꯂꯣꯟ ꯑꯃꯁꯨꯡ ꯑꯩꯈꯣꯏꯒꯤ ꯃꯌꯦꯛ ꯀꯟꯅꯅꯕ ꯍꯣꯠꯅꯕꯗ ꯑꯁꯥꯝꯗ ꯑꯩꯈꯣꯏꯅ ꯆꯪꯁꯤꯟꯈꯤꯕ ꯈꯣꯡꯖꯪ ꯃꯌꯥꯝꯗ ꯃꯩꯇꯩ ꯄꯥꯉꯜ ꯏꯆꯤꯟ ꯏꯅꯥꯎꯒꯤ ꯑꯆꯧꯕ ꯊꯧꯗꯥꯡ ꯌꯥꯎꯈꯤ꯫ ꯑꯗꯨꯅ ꯑꯩꯈꯣꯏꯅ ꯆꯍꯤ ꯈꯨꯗꯤꯡꯒꯤ ꯑꯩꯈꯣꯏꯒꯤ ꯔꯝꯖꯥꯟ ꯊꯥꯁꯤꯗ ꯑꯩꯈꯣꯏꯅ ꯉꯝꯖꯕ ꯑꯩꯈꯣꯏꯒꯤ ꯃꯥꯏꯀꯩꯗꯒꯤ ꯉꯁꯤ ꯑꯩꯈꯣꯏꯅ ꯏꯐꯇꯥꯔ ꯄꯥꯔꯇꯤ ꯑꯩꯈꯣꯏꯒꯤ ꯑꯍꯜ ꯂꯃꯟ, ꯈꯨꯟꯁꯤꯒꯤ ꯑꯩꯈꯣꯏ ꯏꯆꯤꯟ ꯏꯅꯥꯎ ꯄꯨꯝꯅꯃꯛꯇ ꯑꯩꯈꯣꯏꯒꯤ ꯃꯩꯐꯥꯒꯤ ꯃꯥꯏꯀꯩꯗꯒꯤ ꯇꯧꯖꯕꯁꯦ ꯃꯌꯥꯝꯅ ꯋꯥꯔꯧꯕꯤꯗꯅ ꯑꯩꯈꯣꯏ ꯉꯝꯖꯕ ꯃꯌꯥꯝꯗ ꯑꯩꯈꯣꯏꯒꯤ ꯏꯁꯣꯔꯒꯤ ꯍꯥꯏꯗꯤ ꯑꯜꯂꯥꯒꯤ ꯃꯐꯝꯗ ꯀꯠꯆꯕꯅꯤ ꯍꯥꯏꯅ ꯂꯧꯁꯤꯟꯕꯤꯌꯨ ꯍꯥꯏꯅ ꯑꯩꯈꯣꯏꯒꯤ ꯃꯥꯏꯀꯩꯗꯒꯤ ꯑꯩꯈꯣꯏꯒꯤ ꯑꯍꯜ ꯂꯃꯟ ꯑꯩꯈꯣꯏ ꯏꯆꯤꯟ ꯏꯅꯥꯎꯁꯤꯡꯗ ꯑꯩꯈꯣꯏ ꯃꯩꯐꯥꯒꯤ ꯃꯍꯨꯠ ꯁꯤꯟꯖꯔꯒ ꯅꯣꯜꯂꯨꯛꯅ ꯅꯤꯡꯁꯤꯡꯖꯔꯤ꯫ لا إله إلا أنت سبحانك إني كنت من الظالمين. لا إله إلا أنت سبحانك إني كنت من الظالمين. اللهم أعني على ذكرك وشكرك وحسن عبادتك. ربنا آتنا في الدنيا حسنة وفي الآخرة حسنة.